ꯃꯌꯥꯝꯕꯨ ꯑꯍꯥꯟꯕꯗ ꯈꯨꯔꯨꯝꯖꯔꯤ ꯉꯁꯤꯒꯤ ꯁꯣꯔꯠ ꯑꯁꯤ ꯑꯩꯈꯣꯏꯒꯤ ꯄꯄꯥꯌꯥ ꯃꯅꯤꯄꯨꯔꯤꯗ ꯑꯋꯥꯊꯕꯤ ꯍꯥꯏꯕꯁꯤ ꯑꯩꯅ ꯈꯪꯅꯤꯡꯉꯤꯁꯤ ꯑꯋꯥꯊꯕꯤꯁꯤ ꯑꯩꯈꯣꯏꯒꯤ ꯄꯥꯝꯕꯤꯗ ꯃꯁꯥꯒꯤ ꯃꯨꯟꯖꯕꯁꯦ ꯁꯤ ꯃꯀꯣꯛꯂꯣꯝꯗꯒꯤ ꯍꯧꯔꯒ ꯁꯨꯃꯥꯏꯅ ꯃꯊꯨꯟꯂꯣꯝꯗ ꯃꯨꯜꯂꯛꯄ꯭ꯔꯥ ꯍꯥꯏꯕꯁꯤꯅꯤ ꯍꯥꯏꯗꯤ ꯃꯥꯒꯤ ꯃꯨꯟꯕꯒꯤ ꯄ꯭ꯔꯣꯁꯦꯁꯁꯦ ꯀꯔꯝꯕ ꯗꯥꯏꯔꯦꯛꯁꯟꯗꯒꯤ ꯍꯧꯏ ꯍꯥꯏꯕꯁꯤꯅꯤ ꯑꯩꯅ ꯈꯪꯅꯤꯡꯉꯤꯁꯤ ꯚꯤꯗꯤꯑꯣ ꯑꯁꯤꯕꯨ ꯌꯦꯡꯕꯤꯔꯤꯕ ꯀꯅꯥꯒꯨꯝꯕ ꯑꯃꯅ ꯈꯪꯕꯤꯔꯒꯗꯤ ꯀꯃꯦꯟꯇ ꯄꯤꯕꯤꯔꯝꯃꯨ ꯁꯨꯃꯥꯏꯅ ꯃꯀꯣꯛꯂꯣꯝꯗꯒꯤ ꯍꯧꯔꯛꯄ꯭ꯔꯥ ꯅꯠꯇ꯭ꯔꯒꯅ ꯃꯊꯨꯟꯂꯣꯝꯗꯒꯤ ꯍꯧꯔꯛꯄ꯭ꯔꯥ ꯅꯠꯇ꯭ꯔꯒꯅ ꯑꯦꯅꯤꯋꯦꯌꯔꯗꯒꯤ ꯍꯧꯔꯛꯑꯒ ꯑꯦꯅꯤꯋꯦꯌꯔ ꯂꯣꯏꯁꯤꯟꯕ꯭ꯔꯥ ꯅꯠꯇ꯭ꯔꯒ ꯍꯥꯏꯖꯔꯤꯕꯗꯤ ꯃꯥꯒꯤ ꯄꯥꯔꯇꯤꯀꯨꯂꯔ ꯃꯨꯟꯕ ꯍꯧꯕꯒꯤ ꯑꯗꯨꯒ ꯂꯣꯏꯁꯤꯟꯕꯒꯤ ꯗꯥꯏꯔꯦꯛꯁꯟ ꯑꯃ ꯂꯩꯕ꯭ꯔꯥ ꯍꯥꯏꯕꯁꯤꯅꯤ. Thank you. Bye.